ꯔꯤꯃꯥꯅ ꯐꯣꯟ ꯊꯝꯈ꯭ꯔꯕꯗ ꯖꯤꯃꯤ ꯋꯥ ꯑꯃꯠꯇ ꯍꯥꯏꯕ ꯉꯝꯍꯧꯗꯦ꯫ ꯇꯨꯃꯤꯟꯅ ꯁꯨꯝ ꯂꯩꯈꯤ꯫ ꯀꯔꯤꯒꯨꯝꯕ ꯈꯔꯗꯤ ꯍꯥꯏꯅꯤꯡꯉꯤ, ꯑꯗꯨꯕꯨ ꯍꯥꯏꯕꯒꯤ ꯊꯧꯅꯥ ꯂꯩꯇꯕꯅ ꯃꯍꯥꯛ ꯇꯨꯃꯤꯟꯅ ꯂꯩꯈꯤ꯫ ꯃꯥꯒꯤ ꯃꯇꯧ ꯑꯗꯨꯕꯨ ꯎꯔꯒ ꯃꯃꯥꯟꯅꯕꯗꯨꯅ ꯍꯪꯉꯤ, "ꯏꯇꯥꯎ, ꯀꯔꯤ ꯍꯥꯏꯔꯛꯂꯤꯕꯅꯣ? ꯍꯧꯖꯤꯛꯀꯤ ꯋꯥꯔꯤ ꯁꯥꯔꯤꯕꯗꯨꯕꯨ ꯔꯤꯃꯥ ꯅꯠꯇꯕ꯭ꯔꯥ?" "ꯔꯤꯃꯥ ꯃꯥꯜꯂꯦ꯫ ꯃꯥꯅꯕꯨ ꯀꯔꯤ ꯍꯥꯏꯔꯤꯕꯅꯣ?" ꯖꯤꯃꯤꯅ ꯈꯨꯝꯃꯦ, "ꯈꯪꯗꯦ ꯏꯇꯥꯎ, ꯃꯥꯅ ꯍꯥꯏꯔꯤꯕ ꯋꯥꯁꯤꯗꯤ ꯃꯊꯥ ꯁꯥꯅꯕ ꯊꯕꯛꯅꯤ, ꯑꯣꯏꯕꯁꯨ ꯌꯥꯔꯣꯏꯗ." ꯃꯃꯥꯟꯅꯕꯗꯨꯅ ꯍꯪꯂꯦ, "ꯑꯗꯣ ꯑꯣꯏꯕ ꯌꯥꯕ ꯌꯥꯗꯕꯗꯨꯅ ꯋꯥ ꯑꯃ ꯑꯣꯏꯔꯦ꯫ ꯔꯤꯃꯥꯅ ꯍꯥꯏꯔꯤꯕꯗꯣ ꯀꯔꯤ ꯋꯥꯅꯣ? ꯑꯩꯉꯣꯟꯗ ꯐꯖꯅ ꯇꯝꯃꯣ, ꯑꯩꯁꯨ ꯇꯥꯒꯦꯕ." ꯖꯤꯃꯤꯅ ꯃꯈꯥ ꯇꯥꯅ ꯇꯞꯅ ꯈꯨꯝꯃꯦ, "ꯂꯧꯒꯤ ꯋꯥꯔꯤꯅꯤ꯫ ꯗꯤꯄꯛꯈꯣꯏꯒꯤ ꯂꯧꯗꯣ ꯃꯥꯅ ꯍꯥꯏꯔꯤꯕꯅ ꯄꯩꯁꯥ ꯄꯤꯔꯛꯀꯦ, ꯑꯗꯨꯒ ꯕꯟꯗꯣꯞ ꯊꯝꯕ ꯇꯥꯔꯕꯗꯤ ꯑꯩꯈꯣꯏꯗ ꯂꯧ ꯑꯁꯤꯅꯤ." ꯃꯃꯥꯟꯅꯕꯗꯨꯅ ꯍꯥꯏꯔꯦ, "ꯏꯇꯥꯎ, ꯑꯗꯨꯗꯤ ꯈ꯭ꯋꯥꯏꯗꯒꯤ ꯐꯕ ꯊꯕꯛꯅꯤ꯫ ꯔꯤꯃꯥꯅ ꯍꯥꯏꯔꯤꯕ ꯋꯥꯗꯣ ꯅꯪ ꯌꯥꯒꯗꯕꯅꯤ꯫ ꯅꯪꯁꯨ ꯈꯪꯂꯤꯕ ꯅꯠꯇ꯭ꯔꯥ? ꯗꯤꯄꯛ ꯑꯃꯗꯤ ꯃꯥꯒꯤ ꯌꯨꯝꯒꯤ ꯃꯤꯁꯤꯡꯅ ꯅꯪꯉꯣꯟꯗ ꯀꯔꯤ ꯀꯔꯤ ꯇꯧꯈꯤꯕ? ꯃꯥꯒꯤ ꯃꯃꯥꯒ ꯃꯄꯥꯒ ꯅꯠꯇ꯭ꯔꯥ? ꯅꯪꯒꯤ ꯌꯨꯝꯗ ꯂꯥꯛꯂꯒ ꯅꯈꯣꯏꯒꯤ ꯏꯃꯥꯗ ꯐꯥꯎꯕ ꯑꯀꯟꯕ ꯋꯥꯍꯩ ꯋꯥꯇꯥ ꯀꯌꯥꯝ ꯍꯥꯏꯈꯤꯕ, ꯑꯗꯨꯒ ꯗꯤꯄꯛꯀꯤ ꯏꯃꯥꯒ ꯅꯈꯣꯏꯒꯤ ꯏꯃꯥꯒ ꯐꯥꯎꯕ ꯈꯨꯠ ꯊꯥꯅꯈꯤꯕ ꯀꯌꯥ ꯑꯗꯨꯕꯨ ꯅꯪ ꯀꯥꯎꯔꯕ꯭ꯔꯥ? ꯔꯤꯃꯥꯅ ꯍꯥꯏꯔꯤꯕ ꯋꯥꯗꯣ ꯅꯪ ꯌꯥꯕꯅ ꯐꯒꯅꯤ꯫ ꯃꯈꯣꯏꯒꯤ ꯂꯧ ꯑꯁꯦ ꯅꯈꯣꯏꯅ ꯕꯟꯗꯣꯞ ꯂꯧꯒꯗꯕꯅꯤ꯫ ꯅꯥꯄꯜ ꯀꯥꯕ, ꯀꯛꯆꯥꯎ ꯊꯦꯛꯄ ꯃꯈꯣꯏꯁꯦ ꯈꯔꯁꯨ ꯋꯥꯁꯅꯨ꯫ ꯏꯇꯥꯎ, ꯑꯩꯒꯤ ꯋꯥꯈꯜꯗꯗꯤ ꯅꯪꯁꯦ ꯌꯥꯕꯅ ꯐꯒꯅꯤ ꯈꯜꯂꯦ." ꯖꯤꯃꯤꯅ ꯈꯨꯝꯃꯦ, "ꯍꯣꯏ, ꯐꯔꯦꯅꯦ, ꯑꯩꯅ ꯌꯥꯔꯦꯅ ꯈꯜꯂꯁꯤ꯫ ꯑꯗꯨꯕꯨ ꯑꯩꯈꯣꯏꯅ ꯃꯈꯣꯏꯒꯤ ꯂꯧꯗꯣ ꯂꯧꯒꯦ ꯍꯥꯏꯕꯗꯗꯤ ꯗꯤꯄꯛꯈꯣꯏꯒꯤ ꯌꯨꯝꯒꯤ ꯃꯤꯁꯤꯡꯅꯗꯤ ꯌꯥꯔꯛꯀꯅꯤ ꯍꯥꯏꯕꯁꯦ ꯑꯩ ꯊꯥꯖꯕ ꯉꯝꯗꯦ꯫ ꯃꯈꯣꯏꯒ ꯑꯩꯈꯣꯏꯒꯗꯤ ꯌꯦꯡꯅꯕ ꯑꯃꯒꯨꯝꯅ ꯂꯩꯅꯔꯤꯕꯅꯤ꯫ ꯑꯗꯨꯅ ꯑꯩꯈꯣꯏ ꯅꯠꯇꯕ ꯀꯅꯥꯒꯨꯝꯕꯗ ꯑꯣꯏꯅ ꯃꯈꯣꯏꯅ ꯂꯧꯗꯣ ꯕꯟꯗꯣꯞ ꯊꯝꯈꯤꯅꯤ." ꯃꯃꯥꯟꯅꯕꯗꯨꯅ ꯍꯥꯏꯔꯦ, "ꯐꯔꯦ ꯏꯇꯥꯎ, ꯑꯣꯏꯅꯤꯡꯕ ꯑꯣꯏꯔꯁꯅꯨ꯫ ꯅꯪꯁꯨ ꯔꯤꯃꯥꯒ ꯐꯖꯅ ꯋꯥꯔꯤ ꯁꯥꯟꯅꯔꯣ, ꯄꯥꯎ ꯐꯥꯎꯅꯔꯣ, ꯑꯗꯨꯒ ꯑꯩꯁꯨ ꯃꯈꯣꯏꯒꯤ ꯌꯨꯝꯒꯤ ꯃꯤꯁꯤꯡꯗ ꯀꯔꯤ ꯀꯃꯥꯏꯅ ꯇꯧꯕꯅꯣ ꯍꯥꯏꯕꯗꯣ ꯐꯖꯅ ꯍꯪꯒꯦ꯫ ꯍꯧꯖꯤꯛ ꯃꯈꯣꯏꯁꯦ ꯃꯊꯥ ꯌꯥꯝꯅ ꯁꯥꯕꯅꯦ, ꯂꯧ ꯂꯧꯅꯕ ꯃꯤꯁꯨ ꯐꯪꯗꯕꯅꯦ꯫ ꯑꯗꯨꯅ ꯑꯩꯅ ꯍꯥꯏꯔꯤꯕ ꯋꯥꯁꯦ ꯅꯪ ꯌꯥꯒꯗꯕꯅꯦ꯫ ꯐꯔꯦ, ꯑꯗꯨꯗꯤ ꯅꯪ ꯑꯩꯉꯣꯟꯗ ꯐꯣꯟ ꯇꯧꯔꯛꯑꯣ, ꯑꯩ ꯆꯠꯂꯒꯦ꯫ ꯃꯈꯣꯏꯒꯤ ꯌꯨꯝꯒꯤ ꯃꯤꯁꯤꯡꯗꯁꯨ ꯑꯩ ꯍꯪꯂꯒꯦ." ꯋꯥꯍꯩꯁꯦ ꯍꯥꯏꯔꯝꯂꯒ ꯃꯃꯥꯟꯅꯕ ꯑꯗꯨꯁꯨ ꯌꯥꯝꯅ ꯊꯨꯅ ꯆꯠꯈꯤ꯫ ꯖꯤꯃꯤꯁꯨ ꯉꯥꯏꯍꯥꯛꯇꯪꯗꯤ ꯃꯥꯒꯤ ꯀꯥ ꯑꯗꯨꯗ ꯀꯔꯤ ꯇꯧꯒꯗꯕꯅꯣ ꯈꯪꯗꯕꯅ ꯇꯨꯃꯤꯟꯅ ꯁꯨꯝ ꯂꯩꯔꯤ꯫ ꯄꯨꯡ ꯑꯃꯔꯣꯝꯒꯤ ꯃꯇꯨꯡꯗ ꯃꯃꯥꯟꯅꯕ ꯑꯗꯨꯅ ꯖꯤꯃꯤꯗ ꯐꯣꯟ ꯇꯧꯔꯛꯂꯦ꯫ ꯖꯤꯃꯤꯅ ꯐꯣꯟꯗ ꯄꯥꯏꯈꯠꯂꯦ꯫ ꯃꯃꯥꯟꯅꯕꯗꯨꯅ ꯍꯥꯏꯔꯛꯑꯦ, "ꯏꯇꯥꯎ, ꯑꯩ ꯋꯥꯔꯤ ꯁꯥꯔꯕꯅꯦ꯫ ꯃꯈꯣꯏꯅ ꯍꯥꯏꯕꯗꯗꯤ ꯉꯁꯤ ꯍꯌꯦꯡꯒꯤ ꯃꯅꯨꯡꯗ ꯄꯩꯁꯥꯗꯣ ꯄꯥꯝꯃꯦ ꯍꯥꯏꯅꯦ꯫ ꯑꯗꯨꯅ ꯊꯕꯛꯁꯦ ꯌꯥꯝ ꯊꯨꯕꯗꯤ ꯄꯥꯝꯃꯦ ꯍꯥꯏꯌꯦ꯫ ꯑꯗꯣ ꯀꯃꯥꯏꯅ ꯇꯧꯕꯅꯣ? ꯅꯪꯒꯤꯗꯨꯕꯨ ꯌꯥꯒꯗꯧꯔꯤꯕꯔꯥ?" ꯖꯤꯃꯤꯅ ꯈꯨꯝꯃꯦ, "ꯉꯥꯏꯈꯣ, ꯑꯗꯨꯗꯤ ꯑꯩ ꯐꯣꯟ ꯇꯧꯒꯦ, ꯑꯗꯨꯒ ꯑꯃꯨꯛ ꯑꯩ ꯅꯉꯣꯟꯗ ꯄꯥꯎ ꯍꯥꯏꯔꯛꯀꯦ." ꯑꯁꯨꯝꯅ ꯍꯥꯏꯔꯒ ꯐꯣꯟꯗꯨ ꯀꯛꯊꯠꯂꯦ꯫ ꯑꯗꯨꯒ ꯌꯥꯝꯅ ꯊꯨꯅ ꯃꯍꯥꯛꯅ ꯔꯤꯃꯥꯗ ꯐꯣꯟ ꯇꯧꯁꯤꯜꯂꯦ꯫ ꯋꯥꯔꯤ ꯈꯨꯗꯤꯡꯃꯛꯁꯨ ꯂꯣꯏꯅ ꯁꯥꯟꯅꯔꯦ꯫ ꯔꯤꯃꯥꯅ ꯍꯥꯏꯔꯦ, "ꯐꯔꯦ, ꯑꯗꯨꯗꯤ ꯑꯩ ꯍꯣꯔꯦꯟ ꯅꯨꯃꯤꯗꯥꯡꯗꯣ ꯄꯩꯁꯥꯗꯣ ꯊꯥꯍꯜꯂꯛꯑꯒꯦ꯫ ꯀꯅꯥꯒꯤꯅꯣ ꯑꯦꯀꯥꯎꯟ ꯅꯝꯕꯔ ꯑꯃ ꯑꯩꯉꯣꯟꯗ ꯊꯥꯔꯛꯑꯣ꯫ ꯅꯈꯣꯏ ꯑꯗꯨꯋꯥꯏꯗ ꯅꯃꯥꯟꯅꯕꯁꯤꯡ ꯂꯩꯔꯣꯏꯗ꯭ꯔꯥ ꯑꯦꯀꯥꯎꯟ ꯍꯥꯡꯕ?" ꯖꯤꯃꯤꯅ ꯈꯨꯝꯃꯦ, "ꯂꯩꯌꯦ, ꯑꯩ ꯊꯥꯍꯜꯂꯛꯑꯒꯦ." ꯔꯤꯃꯥꯅ ꯃꯈꯥ ꯇꯥꯅ ꯍꯥꯏꯔꯦ, "ꯑꯗꯨꯒ ꯅꯪꯒꯤꯁꯨ ꯑꯦꯀꯥꯎꯟ ꯑꯃ ꯍꯥꯡꯅꯕ ꯇꯧꯔꯣ." ꯖꯤꯃꯤꯅ ꯈꯨꯝꯃꯦ, ꯑꯁꯨꯝꯅ ꯃꯈꯣꯏ ꯑꯅꯤ ꯋꯥꯔꯤ ꯈꯔ ꯁꯥꯔꯕ ꯃꯇꯨꯡꯗꯗꯤ ꯖꯤꯃꯤꯅ ꯅꯨꯃꯤꯗꯥꯡꯋꯥꯏꯔꯝꯒꯤ ꯃꯇꯝꯗ ꯃꯃꯥꯟꯅꯕꯒꯤ ꯑꯦꯀꯥꯎꯟ ꯅꯝꯕꯔ ꯑꯃ ꯔꯤꯃꯥꯅ ꯊꯥꯈ꯭ꯔꯦ꯫ ꯑꯗꯨꯒ ꯖꯤꯃꯤꯅ ꯃꯥꯒꯤ ꯌꯨꯝꯒꯤ ꯃꯃꯥꯈꯣꯏ ꯄꯥꯕꯨꯡꯈꯣꯏꯗ ꯂꯧꯗꯨꯒꯤ ꯃꯔꯝꯗ ꯋꯥꯔꯤ ꯈꯨꯗꯤꯡꯃꯛ ꯂꯣꯏꯅ ꯁꯥꯔꯦ꯫ ꯃꯥꯒꯤ ꯃꯄꯥꯕꯨꯡꯅ ꯋꯥꯔꯤꯗꯨ ꯃꯨꯟꯅ ꯇꯥꯔꯕ ꯃꯇꯨꯡꯗꯗꯤ ꯇꯞꯅ ꯈꯨꯝꯃꯦ, "ꯏꯕꯨꯡꯉꯣ, ꯅꯪꯅ ꯍꯥꯏꯔꯤꯕ ꯋꯥꯁꯦ ꯌꯥꯕꯨꯗꯤ ꯌꯥꯏ, ꯑꯗꯨꯕꯨ ꯌꯥꯝꯂꯕ ꯂꯨꯄꯥ 40,000 ꯑꯗꯨꯕꯨ ꯅꯪꯒꯤ ꯅꯃꯥꯟꯅꯕꯤ ꯑꯣꯏꯕ ꯇꯥꯔꯕꯁꯨ ꯃꯉꯣꯟꯗꯒ ꯄꯨꯟꯅ ꯂꯧꯕꯁꯦ ꯑꯗꯨꯗꯤ ꯈꯔ ꯍꯦꯟꯃꯟꯗꯕ꯭ꯔꯥ? ꯃꯇꯦꯡ ꯄꯥꯡꯕ ꯑꯣꯏꯔꯕꯁꯨ ꯄꯩꯁꯥ ꯌꯥꯝꯅ ꯂꯧꯕꯗꯤ ꯏꯄꯥꯁꯨ ꯄꯥꯝꯗꯦ꯫ ꯁꯨꯃꯥꯏꯅ ꯇꯧꯔꯁꯤ, ꯅꯪꯅ ꯐꯣꯟ ꯇꯧꯔꯒ ꯐꯖꯅ ꯍꯥꯏꯔꯣ, ꯂꯨꯄꯥ 90,000 ꯊꯥꯔꯛꯎꯅ ꯄꯥꯎ ꯍꯥꯏꯈ꯭ꯔꯣ꯫ ꯑꯗꯨꯒ ꯑꯩꯈꯣꯏꯒꯤꯁꯨ ꯄꯩꯁా ꯈꯔ ꯂꯩꯔꯤ, ꯑꯗꯨꯒ ꯇꯧꯔꯒ ꯑꯣꯏꯅ ꯂꯧꯔꯁꯤ꯫ ꯑꯩꯅ ꯍꯥꯏꯔꯤꯕ ꯋꯥꯁꯦ ꯅꯪꯅ ꯐꯣꯟ ꯇꯧꯔꯒ ꯍꯥꯏꯈꯣ." ꯖꯤꯃꯤꯁꯨ ꯈꯨꯝꯃꯦ, ꯃꯃꯥꯅ ꯑꯃ ꯍꯥꯏꯔꯦ, "ꯏꯕꯨꯡꯉꯣ, ꯅꯪꯅ ꯍꯥꯏꯕꯒꯤ ꯌꯥꯔꯕꯅꯦ, ꯑꯗꯨꯕꯨ ꯑꯩꯗꯤ ꯃꯈꯣꯏꯒꯤ ꯌꯨꯝꯒꯤ ꯃꯤꯁꯤꯡꯁꯦ ꯑꯣꯟꯁꯤꯟꯅꯕ ꯋꯥꯔꯤ ꯁꯥꯟꯅꯕꯗꯤ ꯄꯥꯝꯗ꯭ꯔꯕꯅꯦ꯫ ꯐꯔꯦꯁꯦ, ꯅꯪꯒꯤ ꯅꯃꯥꯟꯅꯕꯤꯗꯣ ꯋꯥꯔꯤ ꯁꯥꯔꯨꯔꯣ,
ꯑꯗꯨꯒ ꯐꯖꯅ ꯍꯥꯏꯔꯣ ꯖꯤꯃꯤꯁꯨ ꯍꯥꯏꯔꯝꯂꯒ ꯃꯥꯒꯤ ꯀꯥ ꯇꯝꯅ ꯇꯝꯃ ꯆꯪꯈꯤ ꯑꯗꯨꯒ ꯔꯤꯃꯥꯒ ꯃꯈꯣꯏ ꯑꯅꯤ ꯐꯣꯟꯗ ꯋꯥꯔꯤ ꯁꯥꯔꯦ ꯃꯄꯥꯅ ꯍꯥꯏꯔꯛꯄꯒꯤ ꯃꯇꯨꯡ ꯏꯟꯅ ꯖꯤꯃꯤꯅ ꯐꯖꯅ ꯍꯥꯏꯔꯦ ꯄꯩꯁꯥꯗꯣ ꯂꯨꯄꯥ 9,000 ꯔꯣꯝꯗ ꯑꯃꯨꯛ ꯊꯥꯔꯛꯑꯣ ꯑꯇꯣꯞꯄ ꯑꯋꯥꯠꯄꯁꯤꯡꯗꯨꯗꯤ ꯑꯩꯈꯣꯏꯅ ꯄꯨꯀꯠꯂꯒꯦ ꯄꯨꯟꯅ ꯊꯥꯔꯛꯀꯅꯣ ꯍꯥꯏꯗꯨꯅ ꯔꯤꯃꯥꯗ ꯐꯖꯅ ꯋꯥꯔꯤ ꯁꯥꯈꯤ ꯔꯤꯃꯥꯅꯁꯨ ꯌꯥꯕꯗꯒꯤ ꯂꯨꯄꯥ 9,000 ꯃꯃꯥꯟꯅꯕꯒꯤ ꯑꯦꯀꯥꯎꯟꯗ ꯔꯤꯃꯥꯅ ꯊꯥꯔꯛꯈꯤ ꯑꯗꯨꯒ ꯃꯊꯪꯒꯤ ꯑꯌꯨꯛꯇ ꯖꯤꯃꯤ ꯈꯣꯏꯒꯤꯁꯨ ꯍꯥꯟꯅ ꯂꯩꯕ ꯄꯩꯁꯥꯁꯤꯡ ꯑꯗꯨꯒ ꯔꯤꯃꯥꯅ ꯊꯥꯔꯛꯄ ꯄꯩꯁꯥꯁꯤꯡ ꯑꯗꯨꯒ ꯄꯨꯜꯂꯒ ꯍꯧꯖꯤꯛꯇꯤ ꯗꯤꯄꯛ ꯈꯣꯏꯒꯤ ꯂꯧ ꯑꯗꯨ ꯕꯟꯗꯣꯛ ꯂꯧꯅꯕ ꯄꯩꯁꯥ ꯊꯤꯅꯔꯦ ꯄꯩꯁꯥ ꯊꯤꯕ ꯆꯠꯄꯗ ꯖꯤꯃꯤꯗꯤ ꯌꯥꯎꯗꯦ ꯃꯥꯒꯤ ꯃꯄꯥꯕꯨꯡ ꯈꯛꯇꯃꯛ ꯆꯠꯈꯤ ꯑꯗꯨꯒ ꯆꯦ ꯏꯅꯗꯨꯅ ꯍꯧꯖꯤꯛꯇꯤ ꯖꯤꯃꯤꯒꯤ ꯃꯄꯥꯁꯨ ꯃꯌꯨꯝꯗ ꯍꯜꯂꯛꯂꯦ ꯌꯨꯝ ꯍꯦꯛ ꯌꯧꯔꯛꯄꯒ ꯖꯤꯃꯤ ꯔꯤꯃꯥꯗ ꯐꯣꯟ ꯇꯧꯏ ꯑꯗꯨꯒ ꯊꯥꯒꯠ ꯋꯥꯍꯩ ꯀꯌꯥ ꯑꯃ ꯔꯤꯃꯥꯗ ꯍꯥꯏꯔꯝꯃꯤ ꯔꯤꯃꯥ ꯑꯩ ꯅꯪꯒꯤ ꯇꯧꯕꯤꯃꯟ ꯅꯪꯒꯤ ꯂꯃꯟ ꯑꯁꯦ ꯀꯔꯝꯕ ꯃꯇꯝꯗ ꯁꯤꯡꯒꯅꯤ ꯍꯥꯏꯕ ꯈꯪꯗꯦ ꯅꯪꯅ ꯃꯇꯦꯡ ꯄꯥꯡꯕꯤꯗꯨꯅ ꯉꯁꯤꯗꯤ ꯊꯕꯛ ꯈꯔꯗꯤ ꯄꯥꯡꯊꯣꯛꯄ ꯉꯝꯖꯔꯦ ꯔꯤꯃꯥꯅ ꯈꯨꯝꯃꯦ ꯑꯁꯤꯗ ꯅꯠꯇꯦ ꯃꯊꯪ ꯑꯩ ꯄꯥꯡꯊꯣꯔꯛꯀꯦ ꯌꯦꯡꯉꯣ ꯑꯩꯅ ꯍꯥꯏꯔꯤꯕ ꯋꯥꯁꯤꯗꯪ ꯅꯪꯅ ꯌꯥꯕꯤꯌꯨ ꯑꯗꯨꯒ ꯅꯪꯁꯨ ꯍꯣꯠꯅꯕ ꯂꯦꯞꯀꯅꯨꯀꯣ ꯔꯤꯃꯥꯗꯤ ꯐꯣꯟ ꯇꯧꯕ ꯃꯇꯝ ꯑꯌꯥꯝꯕꯗ ꯖꯤꯃꯤꯒ ꯋꯥꯔꯤ ꯁꯥꯟꯅꯕ ꯃꯇꯝꯗ ꯍꯣꯠꯅꯕ ꯂꯦꯞꯀꯅꯨ ꯍꯥꯏꯕꯁꯦ ꯃꯥꯒꯤ ꯋꯥꯍꯩꯅꯤ ꯖꯤꯃꯤꯁꯨ ꯍꯧꯖꯤꯛꯇꯤ ꯔꯤꯃꯥꯅ ꯍꯥꯏꯔꯤꯕ ꯈꯨꯗꯤꯡꯃꯛ ꯄꯨꯟꯅ ꯌꯥꯔꯝꯃꯦ ꯊꯧꯅꯥ ꯑꯃꯒ ꯂꯣꯏꯅꯅ ꯌꯥꯝꯅ ꯀꯟꯅ ꯍꯣꯠꯅꯩ ꯃꯥꯏ ꯄꯥꯛꯄ ꯃꯔꯦꯛ ꯃꯍꯥꯎ ꯊꯣꯛꯄ ꯄꯨꯟꯁꯤ ꯑꯃꯒꯤꯗꯃꯛ ꯃꯍꯥꯛ ꯃꯪꯂꯥꯟ ꯀꯌꯥ ꯑꯃ ꯃꯪꯂꯤ ꯃꯇꯝ ꯀꯌꯥ ꯑꯁꯨꯝ ꯍꯧꯈꯤ ꯃꯇꯝ ꯀꯨꯏꯅ ꯂꯩꯃꯤꯟꯅꯔꯕꯅꯤꯅ ꯗꯤꯄꯛ ꯀꯅꯥꯅꯣ ꯃꯥꯒꯤ ꯄꯨꯛꯆꯦꯜ ꯀꯔꯤꯅꯣ ꯍꯥꯏꯕꯁꯤꯁꯨ ꯉꯟꯊꯣꯏꯅ ꯐꯖꯅ ꯈꯪꯈꯤ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯔꯝꯕꯁꯨ ꯗꯤꯄꯛ ꯇꯣꯛꯈ꯭ꯔꯦ ꯑꯗꯨꯒ ꯍꯧꯖꯤꯛꯇꯤ ꯌꯨꯝꯗ ꯁꯨꯝ ꯂꯩꯔꯦ ꯃꯥꯅ ꯑꯦꯛꯁꯤꯗꯦꯟ ꯊꯣꯛꯈꯤꯕ ꯃꯤ ꯊꯣꯡꯂꯨꯕꯗꯒꯤ ꯍꯟꯗꯛꯁꯦ ꯃꯈꯣꯏꯒꯤ ꯏꯃꯨꯡ ꯑꯁꯤꯗ ꯈꯔ ꯁꯣꯠꯊꯩ ꯂꯧ ꯁꯪꯉꯝ ꯑꯃ ꯕꯟꯗꯣꯛ ꯊꯝꯈ꯭ꯔꯕꯁꯨ ꯑꯇꯩ ꯂꯧꯗꯤ ꯃꯌꯥꯝ ꯂꯩꯍꯧꯔꯤ ꯗꯤꯄꯛꯇꯤ ꯂꯧ ꯁꯨꯕꯁꯨ ꯅꯣꯡꯃꯇ ꯆꯠꯇꯦ ꯃꯥꯒꯤ ꯃꯃꯥꯒ ꯃꯄꯥꯒꯅ ꯑꯗꯨꯝ ꯆꯠꯂꯦ ꯍꯧꯖꯤꯛꯇꯤ ꯅꯨꯄꯤ ꯊꯤꯔꯕꯅꯤꯅ ꯃꯄꯥꯅ ꯐꯖꯅ ꯍꯥꯏꯔꯦ ꯏꯕꯨꯡꯉꯣ ꯍꯧꯖꯤꯛꯇꯤ ꯂꯩꯔꯤꯕ ꯂꯧꯁꯤꯡ ꯑꯁꯦ ꯅꯪꯒꯤ ꯉꯥꯛꯇꯅꯦ ꯊꯕꯛ ꯑꯇꯩ ꯁꯨꯗ꯭ꯔꯕꯁꯨ ꯂꯧꯔꯥꯡ ꯁꯨꯕꯗꯤ ꯈꯔ ꯇꯝꯃꯨ ꯈꯔ ꯌꯥꯎꯁꯤꯜꯂꯣ ꯗꯤꯄꯛꯇꯤ ꯌꯥꯗꯦ ꯃꯄꯥꯅ ꯐꯅ ꯍꯥꯏꯔꯕꯁꯨ ꯑꯩ ꯂꯧ ꯁꯨꯕ ꯍꯩꯇꯦ ꯂꯧ ꯁꯨꯕ ꯇꯜꯂꯦ ꯍꯥꯏꯗꯨꯅ ꯌꯥꯗꯦ ꯉꯟꯊꯣꯏꯅꯁꯨ ꯍꯥꯏꯔꯦ ꯇꯥꯃꯣ ꯅꯪ ꯍꯧꯖꯤꯛꯇꯤ ꯊꯕꯛ ꯑꯇꯩ ꯇꯧꯕ ꯅꯠꯇꯦ ꯆꯠꯄꯁꯨ ꯅꯠꯇꯦ ꯑꯗꯨꯅ ꯏꯃꯥꯈꯣꯏ ꯄꯥꯕꯨꯡꯈꯣꯏꯒꯤ ꯃꯇꯦꯡꯁꯦ ꯈꯔ ꯄꯥꯡꯉꯣ ꯍꯧꯖꯤꯛꯄꯨꯗꯤ ꯃꯈꯣꯏꯁꯨ ꯀꯜꯂꯤ ꯅꯍꯥ ꯑꯣꯏꯔꯤ ꯍꯌꯦꯡꯋꯥꯏ ꯃꯇꯝ ꯑꯃꯗ ꯃꯈꯣꯏꯅ ꯄꯥꯡꯒꯜ ꯁꯣꯟꯊꯔꯛꯂꯕ ꯀꯥꯟꯗꯗꯤ ꯇꯥꯃꯣ ꯀꯔꯝꯅ ꯍꯤꯡꯒꯦ ꯍꯥꯏꯔꯤꯕꯅꯣ ꯈꯔꯗꯪ ꯑꯣꯏꯔꯕꯁꯨ ꯏꯃꯥꯈꯣꯏ ꯄꯥꯕꯨꯡꯈꯣꯏꯒꯤ ꯃꯇꯦꯡ ꯄꯥꯡꯉꯣ ꯃꯈꯣꯏꯅ ꯍꯥꯏꯕ ꯉꯝꯗ꯭ꯔꯕꯁꯨ ꯇꯥꯃꯣꯒꯤ ꯃꯇꯧꯁꯦ ꯍꯟꯗꯛ ꯌꯥꯝꯅ ꯁꯥꯎꯔꯕꯅꯤꯀꯣ ꯅꯣꯡꯉꯥꯟꯕꯒ ꯊꯣꯛꯈꯤꯅꯤ ꯅꯃꯥꯟꯅꯕ ꯀꯌꯥ ꯑꯃꯒ ꯄꯨꯜꯂꯨꯅꯤ ꯀꯔꯤ ꯇꯧꯔꯤꯕꯅꯣ ꯀꯗꯥꯏꯗ ꯆꯠꯂꯤꯕꯅꯣ ꯍꯥꯏꯕꯁꯨ ꯈꯪꯗꯦ ꯑꯗꯨꯒ ꯑꯃꯨꯛ ꯍꯜꯂꯛꯀꯅꯤ ꯆꯥꯛ ꯆꯥ ꯇꯣꯜꯂꯒꯁꯨ ꯅꯨꯡꯊꯤꯟꯒꯤ ꯃꯇꯝꯗ ꯑꯃꯨꯛ ꯊꯣꯛꯈꯤꯅꯤ ꯇꯥꯃꯣ ꯅꯪꯒꯤ ꯅꯇꯧꯁꯦ ꯑꯩ ꯍꯟꯗꯛꯇꯤ ꯈꯔꯗꯤ ꯄꯦꯟꯗꯦ ꯅꯪꯅ ꯄꯥꯈꯪ ꯑꯣꯏꯔꯤꯉꯩ ꯃꯇꯝꯗ ꯑꯩꯉꯣꯟꯗ ꯍꯥꯏꯔꯤꯕ ꯋꯥꯁꯤꯡ ꯑꯁꯤꯒ ꯅꯪꯅ ꯇꯧꯊꯣꯔꯛꯂꯤꯕ ꯑꯁꯤꯒꯗꯤ ꯌꯥꯝꯅ ꯈꯦꯠꯅꯩ ꯑꯗꯨꯝꯅ ꯇꯧꯒꯅꯨ ꯂꯩꯀꯥꯏꯒꯤ ꯃꯥꯡꯗꯁꯨ ꯑꯩ ꯌꯥꯝꯅ ꯏꯀꯥꯏꯖꯩ ꯉꯟꯊꯣꯏꯅ ꯑꯗꯨꯝꯅ ꯐꯖꯅ ꯋꯥ ꯀꯌꯥꯝ ꯍꯥꯏꯖꯔꯕꯁꯨ ꯗꯤꯄꯛꯅ ꯊꯧꯁꯥꯗꯦ ꯀꯔꯤꯒꯤ ꯅꯪꯅ ꯋꯥꯔꯤꯕꯅꯣ ꯉꯁꯤ ꯑꯩꯅ ꯊꯕꯛ ꯁꯨꯗ꯭ꯔꯕꯁꯨ ꯑꯩꯈꯣꯏ ꯏꯃꯨꯡꯁꯦ ꯆꯔꯥ ꯍꯦꯟꯕꯗꯤ ꯅꯠꯇꯦ ꯂꯧ ꯍꯥꯏꯔꯦ ꯌꯥꯝ ꯂꯩꯔꯤ ꯏꯃꯥꯈꯣꯏ ꯄꯥꯕꯨꯡꯈꯣꯏꯅ ꯍꯣꯠꯅꯔꯒ ꯑꯗꯨꯝ ꯆꯥꯔꯤ ꯐꯧꯁꯨ ꯃꯌꯥꯝ ꯂꯩꯔꯤ ꯍꯟꯗꯛꯄꯨꯗꯤ ꯈꯖꯤꯛꯇꯪ ꯈꯨꯗꯣꯡꯊꯤꯕ ꯇꯥꯔꯦ ꯑꯗꯨꯒꯤꯅꯤ ꯅꯪꯅ ꯑꯩꯉꯣꯟꯗ ꯁꯥꯎꯔꯤꯕꯁꯦ ꯉꯥꯡꯂꯤꯕꯁꯦ ꯉꯟꯊꯣꯏ ꯑꯗꯨꯝꯅ ꯉꯥꯡꯒꯅꯨ ꯇꯧꯒꯅꯨ ꯑꯩꯅ ꯊꯕꯛ ꯁꯨꯔꯒ ꯃꯤꯅ ꯅꯣꯛꯅꯈꯤꯅꯤ ꯑꯩꯈꯣꯏꯗꯤ ꯊꯕꯛ ꯁꯨꯒꯗꯕ ꯅꯠꯇꯦ ꯅꯨꯡꯉꯥꯏꯅ ꯂꯩꯒꯗꯕꯅꯦ ꯅꯨꯡꯉꯥꯏꯅ ꯆꯥꯒꯗꯕꯅꯦ ꯉꯟꯊꯣꯏꯅ ꯈꯨꯝꯃꯦ ꯅꯨꯡꯉꯥꯏꯅ ꯍꯤꯡꯅꯕ ꯅꯨꯡꯉꯥꯏꯅ ꯆꯥꯒꯗꯕꯗꯣ ꯁꯦꯜ ꯂꯥꯛꯅꯕ ꯂꯝꯕꯤ ꯂꯩꯇ꯭ꯔꯕꯗꯤ ꯀꯔꯝꯅ ꯆꯥꯒꯅꯤ ꯐꯧ ꯂꯩ ꯍꯥꯏꯗꯨꯅꯕꯨ ꯆꯦꯡꯇ ꯆꯦꯡ ꯆꯥꯕ ꯌꯥꯕ꯭ꯔꯥ ꯗꯤꯄꯛꯅ ꯅꯣꯛꯐꯦꯠ ꯇꯧꯅ ꯉꯟꯊꯣꯏꯗ ꯈꯨꯝꯃꯦ ꯉꯟꯊꯣꯏ ꯅꯪꯁꯦ ꯑꯣꯟꯊꯣꯛꯅ ꯄꯪꯉꯤꯗꯀꯣ ꯑꯩꯈꯣꯏꯒꯤ ꯂꯩꯔꯤꯕ ꯐꯧꯁꯤꯡ ꯑꯁꯦ ꯆꯍꯤ ꯑꯃꯗ ꯂꯣꯏꯅ ꯆꯥꯕ ꯉꯝꯕ ꯅꯠꯇꯦ ꯑꯗꯨꯅ ꯑꯩꯈꯣꯏꯒꯤ ꯆꯍꯤ ꯑꯃꯒꯤ ꯆꯥꯒꯗꯕꯁꯤꯡ ꯑꯗꯣ ꯈꯥꯏꯗꯣꯛꯈ꯭ꯔꯒ ꯑꯗꯨꯒ ꯂꯩꯍꯧꯔꯤꯕ ꯈꯔ ꯑꯗꯨꯅ ꯑꯗꯨꯝ ꯇꯥꯏꯒꯗꯧꯔꯤꯕꯅꯤ ꯀꯔꯤꯃꯠꯇ ꯋꯥꯒꯅꯨꯁꯦ ꯅꯪꯒꯤꯗꯤ ꯅꯨꯡꯉꯥꯏꯅ ꯍꯤꯡꯅꯕ ꯑꯩ ꯑꯗꯨꯝ ꯇꯧꯔꯛꯀꯦ ꯐꯔꯁꯦ ꯈꯔ ꯍꯥꯎꯕ ꯏꯟꯁꯥꯡ ꯑꯃ ꯊꯣꯡꯉꯝꯃꯣ ꯑꯩ ꯊꯣꯛꯂꯛꯈꯤꯒꯦ ꯑꯁꯨꯝꯅ
wa mani hairam laga Dipakti adum thoki Nganthoi su magi nupa kaubanina phaningi thabak suba satrabasu makhoi yumgi mateng pangba mapagi mateng pangduna lau suba kaya amadi tohaningi adubu Dipakki wakhaldi tasena ma hongle pakhang waringai matamda mana Nganthoi sariba warising amadi tawriba mongsing aduga hojik yum palba matam asigadi yamna khenai Nganthoi pendi pendrabasu kanada pautamgani wakatkani wakat pam laite mahang matom tamok tumin adum khangke Dipak hojikti yumgi makhada su ngakta phawba laite nupi thi dingai pakhang waringai matamdana Nganthoi udrabadi leiba ngamdaba pikup khudingi photo duna mukhai ani yamna kuina wari sanai aduga hojikna Nganthoi manakta mahak mikup amata phawba laite mana leiba haibabu numidangi matamdani atai matamdana Nganthoi amadi magi yungi mishingbu kadimata khangandana mamanabasing kharaga paraga jor sanaba aduga marakta yu thakba kaya amadi adum tawi Dipak nungai thokpa hendoktuna hojikti mahak khara ngoksinabsu tawi somdana makam dawri Jimmy thabak kana sui honaba lepte thabak subu chalurabasu halakko matamda masa nana pakhang amu oibagi chungphira jana yamale malerame Dipakti nupi thijaba tarabasu mahakse naha amu oibagi masa nanba phajana leiba habidudi Dipakka tawdre samot ngasi nong setkiba phirol asina numit 10 rom hongdokpa natte mukoi marangsu isom chomi magi mataw sibu uraga Nganthoi yamna sauramme Nganthoi na ngangi kino nanga toribadubo nangsi nahane nangina tawase ai yam hainade ikam kame yengsu nungaite natte namu karimata chaba phangdaba sara henda miraba adum leigano naha moirabadi masanana leyo nanga duma lakpada ai yam hangoi tukotsai adum togun hadunadi Nganthoi na phajana ngangi ngangla phawbada Dipakti thawa sade magi tawriba thabak magi chaliblechal aduna masana masabu kamanjai molanjai punamu oirbasu Nganthoina mahakse aigi nupane aigi isone khanduna adum leijai magi nupa Dipakna chaliba mana tawriba aron thabak singase Nganthoina su yamna kupna thijulude karigi thikatriba mana luhonglapadi matam yamna kuidri aduna lekai mising asisu nasak muna kangnadabana mahangna magi nupa Dipakki maramdasu kumati kat ikai jabane ngasidi haina tha amani su adam hoki Nganthoina matam kuina lerakpase Jimmy bu nongmata phawba mana ude makhoi ani amukta phawba thenade nongmati Nganthoina magi nupa Dipakta makhoigi mapamlamda amuka chalusi harakpadagi makhoi ani thongalama thore Dipakti mana throliba mong matawado he yengbadasu yamna kamjai makoi su yamna somi aduga masamsu khara sangne seliba phirol adunaga adum modba male Nganthoina haire tamo nangi nongna tawase ai yamna hainade nakoi ka ko haibsu yade aduga nasamsu kakte horen ima khoina ngangbadi soidrabane as aida nanga zamina base hainadida asumna hainaraga bukhri ani thonganda lebli Dipakna nopetona komme hainagera hainaroira aise nagi nupane koi pholabasu samsanglabasu nagi nupane adum chamina batabane asumna leiringe matam sidane Jimmy masu magi thaba amagi damak thongalama thore magi mong mataw amadi lakliba seli jarba kaya adudi yengbudi yamal lemje phajai numisina ahanbane Nganthoina yum pandana mafam sida lelakpada Jimmy ka makhoi ani thenaba unaba Jimmy bu he ubada Nganthooi yamna muna yengi aduga Jimmy su ita thajadana Nganthooi ubu matamda haipeti yengi yamna muna yengbada natte Dipak leibanina Jimmy yamna thuna adum chakki Jimmy na sakkiba maike yado Nganthooi lona pakta duna yengi Dipak na Nganthooi yelaga tamna hare nangi thainagi hero sakre yengoto Nganthoina kumme yari ko wathi tawno
ꯆꯠꯂꯁꯤ ꯂꯥꯛꯑꯣ ꯒꯥꯔꯤ ꯂꯥꯛꯂꯦ ꯑꯁꯨꯝꯅ ꯍꯥꯏꯗꯨꯅ ꯃꯈꯣꯏ ꯑꯅꯤ ꯒꯥꯔꯤ ꯇꯣꯡꯂꯒ ꯆꯠꯈꯤ ꯖꯤꯃꯤꯒꯤ ꯆꯤꯡꯂꯦꯝꯕ ꯃꯁꯥꯟꯅ ꯃꯇꯧ ꯀꯌꯥ ꯑꯗꯣ ꯉꯥꯟꯊꯣꯏꯅ ꯒꯥꯔꯤ ꯇꯣꯡꯅ ꯃꯥꯒꯤ ꯃꯤꯠꯃꯥꯡꯗ ꯑꯗꯨꯝ ꯎꯔꯒ ꯂꯩꯔꯤ ꯑꯁꯨꯝꯅ ꯅꯨꯃꯤꯠꯇꯨꯁꯨ ꯍꯧꯈꯤ ꯅꯣꯡꯃꯒꯤ ꯅꯨꯃꯤꯠꯅꯤ ꯔꯤꯃꯥꯁꯨ ꯁꯨꯇꯤ ꯐꯪꯕꯗꯒꯤ ꯃꯌꯨꯝꯗ ꯂꯥꯛꯂꯦ ꯑꯗꯨꯒ ꯅꯨꯡꯊꯤꯜꯒꯤ ꯃꯇꯝꯗ ꯃꯍꯥꯛ ꯖꯤꯃꯤ ꯈꯣꯏ ꯂꯩꯀꯥꯏꯗ ꯒꯥꯔꯤ ꯃꯆꯥ ꯑꯃ ꯇꯣꯡꯂꯒ ꯂꯥꯛꯈꯤ ꯃꯥꯅ ꯂꯥꯛꯂꯤꯕꯗꯣ ꯇꯧꯒꯦ ꯍꯥꯏꯗꯨꯅ ꯇꯧꯔꯤꯕꯅꯤ ꯖꯤꯃꯤ ꯈꯣꯏ ꯂꯩꯔꯛ ꯃꯄꯥꯗ ꯃꯍꯥꯛ ꯒꯥꯔꯤꯗꯨ ꯊꯧꯖꯤꯜꯂꯛꯈꯤ ꯑꯗꯨꯒ ꯈꯪꯗꯕ ꯁꯥꯗꯨꯅ ꯉꯥꯟꯊꯣꯏ ꯈꯣꯏꯒꯤ ꯊꯣꯡꯒꯥꯟ ꯃꯄꯥꯗ ꯃꯥꯒꯤ ꯒꯥꯔꯤ ꯑꯗꯨ ꯈꯥꯝꯃꯤ ꯉꯥꯏꯍꯥꯛꯇꯪ ꯑꯗꯨꯃ ꯂꯩꯔꯤꯉꯩꯗ ꯗꯥꯎ ꯌꯥꯕ ꯍꯥꯏꯒꯗ꯭ꯔꯥ ꯉꯥꯟꯊꯣꯏꯁꯨ ꯊꯣꯡꯒꯥꯟꯂꯣꯝꯗ ꯀꯔꯤꯒꯨꯝꯕ ꯑꯃꯈꯛ ꯂꯧꯕ ꯊꯣꯔꯛꯈꯤ ꯃꯇꯝ ꯑꯁꯤꯗ ꯔꯤꯃꯥꯅ ꯉꯥꯟꯊꯣꯏꯗ ꯍꯪꯉꯤ ꯀꯩꯅꯣꯝꯇ ꯍꯪꯒꯦꯕ ꯉꯥꯟꯊꯣꯏꯁꯨ ꯀꯅꯥꯅꯣ ꯍꯥꯏꯕꯗꯤ ꯈꯪꯗꯕꯅꯤꯅ ꯇꯞꯅ ꯈꯨꯝꯃꯤ ꯀꯔꯤ ꯔꯤꯃꯥꯅ ꯑꯃ ꯈꯨꯝꯃꯤ ꯁ꯭ꯋꯥꯏꯗ ꯖꯤꯃꯤ ꯀꯧꯕ ꯃꯁꯛ ꯃꯇꯧ ꯌꯥꯝꯅ ꯐꯖꯕ ꯄꯥꯈꯪ ꯃꯆꯥ ꯑꯃ ꯂꯩꯕꯗꯨ ꯈꯪꯕꯤꯕ꯭ꯔꯥ ꯃꯈꯣꯏ ꯌꯨꯝꯗꯨꯕꯨ ꯑꯩꯗꯤ ꯈꯪꯗ꯭ꯔꯦ ꯈꯪꯂꯕꯗꯤ ꯑꯃꯨꯛꯀ ꯇꯥꯛꯄꯤꯌꯨꯕ ꯋꯥꯍꯩꯗꯨ ꯍꯥꯏꯔꯛꯄꯗ ꯉꯥꯟꯊꯣꯏ ꯈꯪꯐꯝ ꯈꯪꯗ꯭ꯔꯦ ꯇꯨꯃꯤꯟꯅ ꯉꯥꯏꯍꯥꯛꯇꯪꯗꯤ ꯂꯩꯈꯤ ꯑꯗꯨꯒ ꯇꯞꯅ ꯈꯨꯝꯃꯤ ꯈꯪꯉꯤ ꯑꯁꯤꯗꯅꯤ ꯔꯤꯃꯥꯅ ꯑꯃ ꯈꯨꯝꯃꯤ ꯑꯗꯣ ꯑꯃꯨꯛꯀ ꯆꯠꯃꯤꯟꯅꯔꯨꯁꯤꯕ ꯑꯩꯗꯤ ꯆꯪꯕꯁꯦ ꯌꯥꯝ ꯏꯀꯥꯏꯕ ꯊꯣꯡꯒꯥꯟ ꯃꯌꯥ ꯐꯥꯎꯗ ꯑꯣꯏꯔꯕꯁꯨ ꯆꯠꯃꯤꯟꯅꯔꯨꯁꯤꯕ ꯉꯥꯟꯊꯣꯏꯅ ꯈꯨꯝꯃꯤ ꯑꯩꯗꯤ ꯌꯥꯔꯣꯏꯌꯦ ꯊꯕꯛ ꯑꯃ ꯂꯥꯛꯄꯅꯦ ꯇꯨ ꯑꯩ ꯊꯣꯡꯒꯥꯟꯗꯨ ꯇꯥꯛꯀꯦ ꯑꯗꯨꯒ ꯅꯪ ꯑꯗꯨꯝ ꯆꯠꯂꯣ ꯑꯁꯨꯝꯅ ꯍꯥꯏꯅꯔꯤꯉꯩ ꯗꯤꯄꯛꯁꯨ ꯊꯣꯡꯒꯥꯟꯂꯣꯝꯗꯒꯤ ꯄꯔꯞ ꯆꯪꯂꯛꯏ ꯃꯥꯅ ꯆꯪꯂꯛꯄꯗꯨ ꯎꯕꯗ ꯔꯤꯃꯥꯅ ꯈꯨꯝꯃꯤ ꯑꯣ ꯑꯥꯗꯒꯤ ꯑꯃꯣꯠꯄ ꯅꯨꯄꯥ ꯑꯃꯈꯛ ꯂꯥꯛꯂꯤꯁꯦ ꯑꯁꯤꯒꯤ ꯃꯌꯥꯗ ꯑꯣꯏꯗꯣꯏꯔꯣ ꯔꯤꯃꯥꯒꯤ ꯋꯥꯗꯨ ꯇꯥꯕꯗ ꯉꯥꯟꯊꯣꯏ ꯏꯀꯥꯏꯕ ꯍꯦꯟꯈꯤꯗꯨꯅ ꯀꯔꯤꯃꯠꯇ ꯈꯨꯝꯈꯤꯗꯦ ꯇꯨꯃꯤꯟꯅ ꯁꯨꯝ ꯅꯣꯟꯊꯈꯤ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ ꯃꯊꯪꯒꯤ ꯇꯥꯡꯀꯛꯇ ꯋꯥꯔꯤꯁꯤꯅ ꯀꯔꯤ ꯊꯣꯛꯂꯒꯕ ꯍꯥꯏꯕꯗꯣ ꯃꯌꯥꯝ ꯄꯨꯟꯅ ꯉꯥꯏꯃꯤꯟꯅꯔꯁꯤ